ꯌꯦꯡꯕꯤꯔꯤꯕ ꯏꯆꯤꯟ ꯏꯅꯥꯎ ꯈꯨꯗꯤꯡꯃꯛꯄꯨ ꯑꯩꯅ ꯇꯔꯥꯝꯅ ꯑꯣꯛꯆꯔꯤ ꯃꯌꯥꯝ꯫ ꯉꯁꯤ ꯑꯩꯒꯤ ꯕ꯭ꯂꯣꯛꯁꯦ ꯁꯨꯝ ꯍꯧꯔꯒꯦ꯫ ꯑꯌꯨꯛ ꯉꯟꯇꯥꯒꯤ ꯑꯩꯅꯀꯣ ꯕꯦꯟꯗꯤꯒ ꯑꯂꯨꯒ ꯀꯥꯡꯉꯧ ꯉꯧꯖꯔꯤ ꯃꯌꯥꯝ ꯑꯁꯤꯅꯤ꯫ ꯃꯈꯥ ꯇꯥꯅ ꯌꯦꯡꯃꯤꯟꯅꯁꯤ꯫ ꯁꯤꯒꯅ ꯑꯩꯅ ꯁꯦꯕꯣꯠꯅꯤ, ꯃꯅꯝ ꯅꯨꯡꯁꯤꯕꯤ ꯁꯦꯕꯣꯠꯇꯣ ꯑꯩꯅ ꯀꯥꯡꯁꯣꯏ ꯑꯃ ꯊꯣꯡꯖꯔꯛꯀꯦ ꯍꯥꯏꯅ ꯇꯧꯔꯤ꯫ ꯑꯗꯨꯅꯤ ꯃꯈꯥ ꯇꯥꯅ ꯌꯦꯡꯃꯤꯟꯅꯁꯤ ꯃꯌꯥꯝ꯫ ꯉꯁꯤ ꯑꯩꯅ ꯉꯥ ꯑꯖꯥꯏꯕ ꯅꯍꯥꯟ ꯑꯣꯚꯦꯟꯗ ꯖꯥꯏꯕꯗꯣ ꯑꯁꯤꯃ ꯊꯥꯛꯑꯒ ꯑꯩꯅ ꯀꯥꯡꯁꯣꯏ ꯑꯃ ꯊꯣꯡꯖꯔꯛꯀꯦ ꯃꯌꯥꯝ꯫ ꯑꯗꯒꯤ ꯈꯥꯃꯦꯟ ꯑꯁꯤꯟꯕꯤꯁꯨ ꯊꯥꯛꯀꯦ꯫ ꯁꯤ ꯄꯨꯗꯤꯅꯥ ꯂꯩꯔꯦ, ꯁꯤ ꯆꯠꯅꯤ ꯑꯃ ꯇꯧꯔꯒꯦ꯫ ꯃꯁꯤꯅꯤ ꯃꯌꯥꯝ ꯃꯈꯥ ꯇꯥꯅ ꯌꯦꯡꯃꯤꯟꯅꯁꯤ꯫ ꯑꯩꯗꯤ ꯖꯥꯡꯅ ꯍꯣꯠꯅꯔꯤꯕ ꯑꯌꯨꯛ ꯉꯟꯇꯥꯒꯤꯅꯤꯅ ꯅꯪꯅꯕ ꯍꯥꯏꯅ ꯍꯣꯠꯅꯕꯗ ꯊꯦꯡꯉꯦ ꯃꯌꯥꯝ꯫ ꯑꯗꯣ ꯃꯈꯥ ꯇꯥꯅ ꯌꯦꯡꯃꯤꯟꯅꯁꯤ ꯃꯌꯥꯝꯗꯣ꯫ ꯑꯩ ꯁꯦꯕꯣꯠꯁꯦ ꯈꯥꯃꯦꯟ ꯑꯁꯤꯟꯕꯤ ꯈꯔ ꯁꯣꯏꯖꯤꯜꯂꯦ, ꯁꯤꯡ ꯑꯁꯨꯕ ꯂꯩꯔꯦ, ꯁꯤꯒ ꯑꯋꯥ ꯐꯗꯤꯒꯣꯝ ꯂꯩꯔꯦ, ꯁꯤ ꯊꯥꯛꯆꯤꯜꯂꯒꯦ ꯃꯌꯥꯝ꯫ ꯉꯥꯁꯦ ꯂꯩꯔꯦ, ꯁꯤ ꯑꯩꯅꯅꯦ ꯇꯪꯈꯥꯏ ꯑꯃ ꯑꯩꯁꯤ ꯉꯥꯁꯦ ꯑꯩꯅꯅꯦ ꯁꯦꯒꯥꯏꯖꯔꯦꯁꯦ꯫ ꯁꯤ ꯊꯥꯛꯆꯤꯜꯂꯦ, ꯊꯨꯝ ꯊꯥꯛꯆꯤꯜꯂꯒꯦ꯫ ꯊꯨꯝ ꯊꯥꯛꯆꯤꯜꯂꯦ꯫ ꯑꯩꯁꯦ ꯑꯗꯨꯝ ꯃꯈꯨꯝꯁꯦ ꯁꯨꯃꯥꯏꯅ ꯁꯨꯝ ꯈꯨꯝꯖꯤꯜꯂꯦ, ꯁꯤꯇꯤ ꯀꯥꯝꯗꯕꯤꯗ ꯑꯗꯨꯝ ꯊꯝꯒꯦ ꯃꯌꯥꯝ꯫ ꯑꯗꯩ ꯁꯦꯕꯣꯠꯅꯤꯅ ꯊꯣꯠꯂꯤꯗꯅ ꯑꯩ ꯁꯤꯇꯤ ꯀꯥꯝꯗꯣꯛꯎꯔꯒꯦ꯫ ꯁꯨꯃꯥꯏꯅ ꯁꯨꯝ ꯃꯈꯨꯝꯁꯦ ꯃꯊꯛꯇ ꯊꯝꯃꯒ ꯑꯗꯨꯝ ꯁꯧꯍꯜꯂꯒꯦ ꯃꯌꯥꯝ, ꯂꯣꯜꯂꯒꯦ꯫ ꯃꯣꯔꯣꯛ ꯇꯪꯈꯥꯏ ꯑꯃꯁꯨ ꯊꯥꯛꯑꯦ ꯑꯩꯅ, ꯑꯃ ꯈꯥꯏꯗꯣꯛꯑꯒ꯫ ꯌꯦꯟꯖꯥꯡꯁꯦ ꯃꯣꯔꯣꯛ ꯇꯪꯈꯥꯏ ꯑꯃ ꯊꯋꯥꯏ ꯑꯍꯜ ꯂꯃꯟꯅ ꯑꯗꯨꯝꯅꯤ ꯑꯃꯅꯦ꯫ ꯑꯗꯨꯗꯤ ꯌꯦꯟꯖꯥꯡꯗꯣ ꯃꯃꯤꯠ ꯃꯅꯥ ꯁꯤꯡꯉꯤ ꯍꯥꯏꯅꯩ, ꯈꯪꯗꯦ꯫ ꯊꯥꯛꯆꯤꯜꯂꯦ ꯑꯃ ꯀꯥꯡꯁꯣꯏꯗ꯫ ꯑꯩꯈꯣꯏ ꯕꯤꯁꯥꯜꯗ ꯑꯃꯨꯛ ꯂꯥꯛꯏ ꯃꯌꯥꯝ꯫ ꯁꯤ ꯃꯣꯜꯗ ꯑꯃꯨꯛ ꯂꯥꯛꯑꯦ ꯑꯩꯈꯣꯏ꯫ ꯀꯝꯐꯣꯔꯠ ꯑꯃ ꯄꯥꯏꯔꯣ, ꯑꯆꯧꯕ ꯑꯃ꯫ ꯄꯥꯄꯣꯔꯗꯣ ꯑꯃ ꯄꯥꯏ, ꯄꯥꯄꯔ ꯅꯅꯥꯎꯒꯤ ꯄꯥꯄꯔ ꯑꯃ꯫ ꯅꯅꯥꯎ ꯅꯅꯥꯎꯒꯤ ꯄꯥꯄꯔ ꯑꯃ ꯂꯧ, ꯄꯥꯄꯔ ꯑꯃ꯫ ꯃꯌꯥꯝ ꯑꯩꯅ ꯊꯣꯡꯕ ꯆꯥꯛ ꯏꯟꯖꯥꯡ ꯂꯣꯏꯔꯦ꯫ ꯁꯦꯕꯣꯠ ꯀꯥꯡꯁꯣꯏ ꯂꯩꯔꯦ, ꯕꯦꯟꯗꯤꯒ ꯑꯂꯨꯒ ꯀꯥꯡꯉꯧ ꯑꯃ ꯂꯩꯔꯦ, ꯄꯨꯗꯤꯅꯥ ꯆꯠꯅꯤ ꯂꯩꯔꯦ, ꯉꯥ ꯑꯌꯥꯏꯕ ꯑꯃ ꯂꯩꯔꯦ꯫ ꯑꯁꯤꯅꯤ ꯃꯌꯥꯝ꯫ ꯑꯩꯗꯤ ꯃꯊꯦꯜ ꯑꯇꯩ ꯇꯧꯔꯛꯇꯦꯗ꯫ ꯆꯥꯕꯗꯤ ꯎꯠꯆꯔꯣꯏꯒꯦ ꯃꯌꯥꯝ, ꯑꯗꯣ ꯃꯈꯥ ꯇꯥꯅ ꯌꯦꯡꯃꯤꯟꯅꯁꯦ꯫ ꯑꯩ ꯃꯣꯜꯗꯁꯨ ꯆꯠꯂꯨꯅ ꯍꯜꯂꯛꯑꯦ, ꯑꯗꯨꯒ ꯑꯃꯨꯛ ꯃꯣꯜꯗꯩ ꯀꯔꯤ ꯀꯔꯤ ꯂꯩꯔꯛꯄ ꯍꯥꯏꯗꯨꯁꯨ ꯎꯠꯆꯔꯛꯀꯦ ꯃꯌꯥꯝ꯫ ꯃꯌꯥꯝꯗꯣ ꯑꯩꯅ ꯃꯣꯜꯗꯩ ꯂꯩꯔꯛꯄ ꯄꯣꯠꯁꯤꯡꯗꯣ ꯑꯉꯥꯡꯁꯤꯡꯒꯤꯁꯨ ꯆꯥꯅꯕꯩ ꯊꯛꯅꯕꯩ ꯍꯟꯗꯛ ꯊꯥꯁꯤꯒꯤ ꯑꯗꯨꯝ ꯑꯩꯅ ꯑꯋꯥꯠ ꯑꯄꯥ ꯊꯥꯎꯁꯨ ꯂꯩꯔꯦ, ꯍꯋꯥꯏ ꯂꯩꯔꯦ, ꯃꯁꯣꯔꯤ ꯂꯩꯔꯦ, ꯑꯣꯔꯍꯣꯜ ꯗꯥꯜ, ꯑꯗꯒꯤ ꯆꯅꯥ ꯗꯥꯜ ꯂꯩꯔꯦ, ꯃꯄꯨꯝ ꯂꯩꯔꯦ, ꯑꯇꯥ ꯂꯩꯔꯦ, ꯁꯤ ꯆꯅꯥ ꯃꯄꯨꯝ ꯂꯩꯔꯦ, ꯁꯥꯕꯨꯠꯇꯣ ꯃꯁꯂꯥ ꯂꯩꯔꯦ, ꯁꯤꯒ ꯕꯥꯁꯃꯇꯤ ꯔꯥꯏꯁꯇꯣ ꯑꯉꯥꯡꯁꯤꯡꯒꯤ ꯊꯛꯅꯕꯒꯤ ꯂꯥꯎꯗꯣꯏꯒꯤ, ꯁꯤ ꯗꯦꯇꯣꯜ ꯍꯦꯟ ꯋꯥꯁꯇꯣ, ꯑꯁꯤꯅ ꯐꯤꯅꯥꯏꯜ,
ꯑꯁꯤꯅ ꯃꯁꯥꯂꯥꯅꯤ ꯕꯤꯔꯌꯥꯅꯤ ꯃꯁꯥꯂꯥ ꯁꯤꯅ ꯁꯟꯁꯗꯥꯟ ꯁꯤꯅ ꯑꯁꯤꯁꯨ ꯍꯦꯟ ꯋꯥꯁꯅꯤ ꯁꯤꯅ ꯄꯥꯄꯔ ꯁꯤꯅꯤꯗ ꯑꯗꯒꯤ ꯑꯁꯤꯅ ꯍꯥꯔꯄꯤꯛ ꯑꯁꯤꯅ ꯀꯝꯐꯣꯔꯠ ꯑꯁꯤꯅ ꯃꯥꯒꯤ ꯆꯥꯅꯕ ꯑꯁꯤ ꯈꯖꯨꯔ ꯑꯁꯤꯅꯤ ꯃꯌꯥꯝ ꯉꯁꯤ ꯑꯩꯅ ꯂꯩꯖꯔꯛꯄ ꯃꯣꯜꯗ ꯆꯠꯂꯨꯔꯒ ꯔꯤꯐꯥꯏꯅꯔꯤ ꯃꯣꯜꯗꯩ ꯈꯔ ꯂꯩꯔꯦ ꯑꯗꯒꯤ ꯕꯤꯁꯥꯜꯗꯩ ꯈꯔ ꯂꯩꯔꯦ ꯑꯗꯣ ꯃꯌꯥꯝ ꯄꯨꯝꯅꯃꯛ ꯑꯩꯒꯤ ꯚꯤꯗꯤꯑꯣꯁꯤꯕꯨ ꯂꯥꯏꯛ ꯇꯧꯕꯤꯌꯨ ꯁꯤꯌꯥꯔ ꯇꯧꯕꯤꯌꯨ ꯁꯕꯁꯀ꯭ꯔꯥꯏꯕ ꯇꯧꯕꯤꯌꯨ ꯊꯦꯡꯛ ꯌꯨ ꯃꯌꯥꯝ ꯉꯁꯤꯒꯤ ꯑꯣꯏꯅꯗꯤ ꯕꯥꯏ ꯕꯥꯏ ꯃꯊꯪꯒꯤ ꯚꯤꯗꯤꯑꯣꯗ ꯑꯃꯨꯛ ꯎꯅꯔꯁꯤ